ꯃꯅꯤꯄꯨꯔ ꯅ꯭ꯌꯨꯁ ꯔꯤꯗꯔꯒꯤ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ꯫ ꯉꯁꯤ ꯐꯣꯡꯕ ꯆꯦꯐꯣꯡꯗ ꯗꯤꯁꯦꯝꯕꯔꯒꯤ ꯇꯥꯡ 30ꯗ ꯃꯁꯥꯒꯤ ꯆꯍꯤ 105 ꯁꯨꯕꯗ ꯂꯩꯈꯤꯗ꯭ꯔꯕꯤ ꯅꯨꯄꯤ ꯑꯃꯅ ꯀꯝꯃꯨꯅꯤꯇꯤ ꯀꯣꯂꯦꯖꯁꯤꯡꯒꯤꯗꯃꯛ ꯗꯣꯂꯔ ꯃꯤꯂꯤꯌꯟ 10 ꯊꯝꯂꯝꯈꯤ꯫ ꯏꯚꯥ ꯒꯣꯔꯗꯣꯟꯅ ꯃꯥꯒꯤ ꯑꯣꯔꯤꯒꯣꯟ ꯍꯥꯏ ꯁ꯭ꯀꯨꯜꯗꯒꯤ ꯒ꯭ꯔꯦꯖꯨꯑꯦꯁꯟ ꯂꯣꯏꯁꯤꯜꯂꯛꯄꯗ ꯁꯦꯟ ꯌꯥꯝꯅ ꯇꯥꯡꯈꯤ ꯑꯃꯁꯨꯡ ꯀꯣꯂꯦꯖ ꯇꯝꯕꯒꯤ ꯎꯄꯥꯏ ꯂꯩꯈꯤꯗꯦ꯫ ꯑꯗꯨꯕꯨ ꯃꯍꯥꯛꯀꯤ ꯄꯦꯆꯦꯛꯁꯤꯡꯗꯒꯤ ꯃꯍꯥꯛꯅ ꯇꯨꯡꯁꯤꯜꯂꯛꯈꯤꯕ ꯄꯤꯛꯂꯕ ꯁꯦꯟꯐꯝꯕꯨ ꯆꯍꯤ ꯗꯤꯀꯦꯠ ꯀꯌꯥ ꯏꯟꯚꯦꯁ ꯇꯧꯗꯨꯅ ꯃꯍꯥꯛꯅ ꯆꯠꯊꯒꯗꯕ ꯃꯪꯂꯥꯟ ꯑꯗꯨ ꯃꯄꯨꯡ ꯐꯥꯅꯕ ꯀꯝꯃꯨꯅꯤꯇꯤ ꯀꯣꯂꯦꯖ 17ꯇ ꯃꯍꯩꯔꯣꯏꯁꯤꯡ ꯇꯝꯕ ꯐꯪꯍꯟꯅꯕ ꯑꯆꯧꯕ ꯁꯦꯟꯐꯝ ꯊꯝꯂꯝꯃꯤ꯫ ꯏꯚꯥ ꯒꯣꯔꯗꯣꯟꯅ ꯁꯥꯊꯤꯅ ꯀꯜꯂꯕ ꯊꯃꯣꯏ ꯑꯃ ꯄꯥꯜꯂꯤ ꯑꯃꯁꯨꯡ ꯃꯤꯌꯥꯝꯕꯨ ꯀꯥꯈꯠꯄꯗ ꯇꯦꯡꯕꯥꯡꯅꯕ ꯊꯧꯔꯤ ꯑꯃ ꯂꯪꯁꯤꯟꯕ ꯄꯥꯝꯈꯤ ꯍꯥꯏꯅ ꯃꯍꯥꯛꯀꯤ ꯒꯣꯗꯁꯟ ꯑꯃꯁꯨꯡ ꯃꯍꯥꯛꯀꯤ ꯁ꯭ꯇꯦꯠꯀꯤ ꯔꯤꯄ꯭ꯔꯖꯦꯟꯇꯦꯇꯤꯚ ꯑꯃ ꯑꯣꯏꯔꯤꯕ ꯖꯣꯟ ꯖꯦꯀꯣꯕꯅ ꯁ꯭ꯇꯦꯠꯃꯦꯟ ꯑꯃꯗ ꯍꯥꯏꯈꯤ꯫ ꯏꯚꯥ ꯒꯣꯔꯗꯣꯟꯅ ꯃꯁꯥꯒꯤ ꯆꯍꯤ 105 ꯁꯨꯕꯗ ꯏꯪ 2018ꯒꯤ ꯖꯨꯟꯗ ꯃꯍꯥꯛꯅ ꯂꯩꯈꯤꯗꯕ ꯃꯇꯝ ꯑꯗꯨꯗ ꯅꯣꯡꯆꯨꯞ ꯊꯪꯕ ꯋꯥꯁꯤꯡꯇꯣꯟ ꯁ꯭ꯇꯦꯠꯇ ꯀꯝꯃꯨꯅꯤꯇꯤ ꯑꯃ ꯇꯦꯛꯅꯤꯀꯦꯜ ꯀꯣꯂꯦꯖꯁꯤꯡꯗ ꯗꯣꯂꯔ ꯃꯤꯂꯤꯌꯟ 10ꯔꯣꯝ ꯊꯝꯂꯝꯈꯤ꯫ ꯀꯣꯂꯦꯖ ꯈꯨꯗꯤꯡꯃꯛꯀꯤ ꯐꯥꯎꯟꯗꯦꯁꯟꯅ ꯃꯍꯩꯔꯣꯏꯁꯤꯡꯅ ꯃꯈꯣꯏꯒꯤ ꯂꯩꯐꯝ, ꯆꯠꯊꯣꯛ ꯆꯠꯁꯤꯟ, ꯂꯥꯏꯔꯤꯛꯁꯤꯡ ꯑꯃꯁꯨꯡ ꯑꯇꯩ ꯃꯊꯧ ꯇꯥꯕꯁꯤꯡ ꯄꯤꯕꯗ ꯃꯇꯦꯡ ꯑꯣꯏꯅꯕ ꯆꯥꯎꯔꯥꯛꯅ ꯗꯣꯂꯔ 50,000ꯔꯣꯝ ꯐꯪꯒꯅꯤ꯫ ꯖꯦꯀꯣꯕꯁꯀꯤ ꯃꯇꯨꯡ ꯏꯟꯅ, ꯒꯣꯔꯗꯣꯟꯅ ꯐꯥꯔꯝ ꯑꯃꯗ ꯆꯥꯎꯔꯛꯈꯤ ꯑꯃꯁꯨꯡ ꯃꯍꯥꯛꯀꯤ ꯀ꯭ꯂꯥꯁꯀꯤ ꯃꯀꯣꯛꯇ ꯍꯥꯏ ꯁ꯭ꯀꯨꯜ ꯂꯣꯏꯁꯤꯟꯈꯤ꯫ ꯃꯗꯨꯒꯤ ꯃꯇꯨꯡ ꯃꯍꯥꯛꯅ ꯁꯤꯇꯜ ꯏꯟꯚꯦꯁꯠꯃꯦꯟꯠ ꯐꯥꯔꯝ ꯑꯃꯗ ꯂꯤꯒꯦꯜ ꯁꯦꯀ꯭ꯔꯦꯇꯔꯤ ꯑꯃ ꯑꯣꯏꯅ ꯑꯃꯁꯨꯡ ꯇ꯭ꯔꯦꯅꯤꯡ ꯑꯦꯁꯤꯁꯇꯦꯟꯠ ꯑꯃ ꯑꯣꯏꯅ ꯊꯕꯛ ꯇꯧꯔꯛꯈꯤ꯫ ꯁꯦꯇꯜ ꯇꯥꯏꯝꯁꯇ ꯖꯦꯀꯣꯕꯁꯅ ꯐꯣꯡꯗꯣꯛꯈꯤꯕꯗ, ꯊꯥ ꯈꯨꯗꯤꯡꯒꯤ ꯐꯪꯂꯤꯕ ꯇꯣꯂꯞ ꯑꯗꯨꯗꯒꯤ ꯃꯍꯥꯛꯀꯤ ꯒꯣꯗꯃꯥꯗꯔꯅ ꯑꯣꯏꯜ ꯀꯝꯄꯅꯤꯁꯤꯡ, ꯁꯤꯇꯜ ꯌꯨꯇꯤꯂꯤꯇꯤ ꯀꯝꯄꯅꯤꯁꯤꯡ ꯑꯃꯁꯨꯡ ꯑꯇꯩ ꯕꯤꯖꯤꯅꯦꯁꯁꯤꯡꯗ ꯁꯤꯌꯥꯔꯤꯡ ꯃꯆꯦꯠ ꯃꯆꯦꯠ ꯂꯩꯁꯤꯟꯈꯤ꯫ ꯃꯍꯥꯛ ꯅꯣꯔꯗꯁ꯭ꯇꯣꯝ, ꯃꯥꯏꯀ꯭ꯔꯣꯁꯣꯐꯠ ꯑꯃꯁꯨꯡ ꯁ꯭ꯇꯥꯔꯕꯛꯁꯇ ꯃꯇꯝ ꯉꯥꯟꯕ ꯏꯟꯚꯦꯁꯇꯔ ꯑꯃꯁꯨꯅꯤ ꯍꯥꯏꯔꯤ꯫ ꯃꯍꯥꯛꯀꯤ ꯅꯤꯡꯕ ꯊꯨꯡꯈꯤꯗ꯭ꯔꯕ ꯑꯁꯥ ꯑꯗꯨꯒ ꯂꯣꯏꯅꯅ ꯑꯉꯥꯡꯁꯤꯡꯒꯤꯗꯃꯛ ꯑꯃꯁꯨꯡ ꯑꯦꯗꯨꯀꯦꯁꯟ ꯄ꯭ꯔꯣꯒ꯭ꯔꯥꯝꯁꯤꯡꯒꯤꯗꯃꯛ ꯃꯍꯥꯛꯀꯤ ꯚꯣꯂꯨꯟꯇꯤꯌꯔ ꯋꯥꯔꯛ ꯑꯗꯨꯒ ꯂꯣꯏꯅꯅ ꯄꯨꯟꯁꯤꯟꯅꯔꯒ ꯀꯣꯂꯦꯖꯁꯤꯡꯗ ꯃꯍꯥꯛꯀꯤ ꯃꯔꯟ ꯃꯊꯨꯝ ꯑꯗꯨ ꯀꯠꯂꯝꯕꯗꯒꯤ ꯃꯥꯒꯤ ꯋꯥꯔꯦꯞ ꯑꯗꯨ ꯂꯧꯔꯛꯄ ꯑꯣꯏꯔꯝꯕ ꯌꯥꯏ ꯍꯥꯏꯅ ꯖꯦꯀꯣꯕꯁꯅ ꯍꯥꯏꯔꯤ꯫ ꯊꯥ ꯑꯁꯤꯗ ꯂꯥꯎꯊꯣꯛꯂꯛꯈꯤꯕ ꯖꯣꯔꯗꯣꯟꯒꯤ ꯄꯤꯔꯛꯂꯤꯕ ꯈꯨꯗꯣꯜ ꯑꯁꯤ ꯃꯈꯣꯏꯅ ꯍꯦꯛ ꯐꯪꯈꯤꯕ ꯈ꯭ꯋꯥꯏꯗꯒꯤ ꯆꯥꯎꯕ ꯗꯣꯅꯦꯁꯟꯁꯤꯡꯒꯤ ꯃꯅꯨꯡꯗꯒꯤ ꯑꯃꯅꯤ ꯍꯥꯏꯅ ꯀꯣꯂꯦꯖ ꯑꯣꯐꯤꯁꯤꯌꯦꯜꯁꯤꯡꯅ ꯐꯣꯡꯗꯣꯔꯛꯏ ꯍꯥꯏꯅꯁꯨ ꯃꯈꯥ ꯇꯥꯅ ꯍꯥꯏꯔꯤ꯫